ꯄꯥꯈꯪꯕꯒꯤ ꯂꯥꯏꯁꯪ ꯊꯨꯒꯥꯏꯔꯝꯕꯕꯨ ꯌꯥꯅꯤꯡꯗꯕ ꯐꯣꯡꯗꯣꯔꯛꯂꯦ꯫ ꯆꯨꯔꯆꯥꯟꯄꯨꯔꯒꯤ ꯊꯤꯡꯒꯥꯝꯐꯥꯏ ꯃꯩꯇꯩ ꯂꯩꯀꯥꯏꯗ ꯂꯩꯕ ꯄꯥꯈꯪꯕꯒꯤ ꯂꯥꯏꯁꯪ ꯑꯃ ꯃꯁꯛ ꯈꯪꯗꯕ ꯃꯤꯑꯣꯏ 20ꯃꯨꯛꯅ ꯑꯦꯄ꯭ꯔꯤꯜ 29ꯒꯤ ꯅꯨꯃꯤꯗꯥꯡꯗ ꯊꯨꯒꯥꯏꯔꯝꯕꯕꯨ ꯑꯀꯟꯕ ꯃꯑꯣꯡꯗ ꯌꯥꯅꯤꯡꯗꯕ ꯐꯣꯡꯗꯣꯔꯛꯂꯦ꯫ ꯀꯪꯂꯩꯄꯥꯛ ꯀꯟꯕ ꯂꯨꯞ KKLꯅ ꯉꯔꯥꯡ ꯊꯥꯗꯣꯔꯛꯄ ꯆꯦꯔꯣꯜꯗ ꯍꯥꯏ, ꯁꯛꯈꯪꯗꯕ ꯃꯤꯑꯣꯏ ꯈꯨꯠꯄꯨ ꯑꯗꯨꯅ ꯂꯩꯀꯥꯏ ꯑꯗꯨꯗ ꯆꯪꯁꯤꯜꯂꯛꯇꯨꯅ ꯇꯥꯕ ꯅꯨꯡꯉꯥꯏꯇꯕ ꯋꯥꯍꯩ ꯋꯥꯇꯥ ꯁꯤꯖꯤꯟꯅꯗꯨꯅ ꯂꯥꯎ ꯈꯣꯡꯂꯝꯕ ꯑꯃꯗꯤ ꯁꯂꯥꯏ ꯇꯔꯦꯠꯀꯤ ꯐꯤꯔꯥꯜ ꯁꯦꯒꯥꯏꯕꯅꯆꯤꯡꯕ ꯊꯧꯑꯣꯡ ꯀꯌꯥ ꯆꯠꯊꯔꯝꯈꯤ꯫ ꯃꯁꯤ ꯏꯝꯐꯥꯜ ꯅꯠꯇꯦ, ꯂꯝꯀꯥꯅꯤ ꯍꯥꯏꯕꯅꯆꯤꯡꯕ ꯋꯥꯐꯝ ꯀꯌꯥꯁꯨ ꯂꯥꯎꯔꯝꯈꯤ꯫ ꯑꯁꯤꯒꯨꯝꯕ ꯊꯧꯑꯣꯡ ꯆꯠꯊꯔꯝꯕ ꯑꯁꯤ ꯂꯥꯏꯕꯛ ꯊꯤꯕꯅꯤ꯫ KKLꯅ ꯀꯟꯗꯦꯝ ꯇꯧꯏ ꯍꯥꯏꯅꯁꯨ ꯐꯣꯡꯗꯣꯔꯛꯂꯦ꯫ ꯂꯩꯉꯥꯛꯇ ꯗꯤꯃꯥꯟ ꯇꯧꯕ ꯃꯥꯜꯍꯜꯂꯒ ꯐꯨꯔꯨꯞ ꯃꯁꯦꯜ ꯈꯠꯅꯅꯕ ꯁꯤꯟꯒꯅꯨ, ꯀꯣꯀꯣꯃꯤ꯫ ꯂꯩꯉꯥꯛꯇ ꯗꯤꯃꯥꯟ ꯇꯧꯕ ꯃꯥꯜꯍꯜꯂꯒ ꯐꯨꯔꯨꯞ ꯃꯁꯦꯜ ꯈꯠꯅꯅꯕ ꯁꯤꯟꯒꯅꯨ ꯍꯥꯏꯅ Coordinating Committee on Manipur Integrity, ꯀꯣꯀꯣꯃꯤꯒꯤ ꯃꯥꯏꯀꯩꯗꯒꯤ ꯐꯣꯡꯗꯣꯔꯛꯂꯦ꯫ ꯀꯣꯀꯣꯃꯤ ꯀꯣꯑꯣꯔꯗꯤꯅꯦꯇꯔ ꯖꯤꯇꯦꯟꯗ꯭ꯔ ꯅꯤꯉꯣꯝꯕꯅ ꯊꯥꯗꯣꯔꯛꯄ ꯆꯦꯔꯣꯜ ꯑꯃꯅ ꯍꯥꯏ, ꯂꯝꯗꯝ ꯑꯁꯤꯗ ꯂꯩꯃꯤꯟꯅꯔꯤꯕ ꯐꯨꯔꯨꯞꯁꯤꯡꯒꯤ ꯃꯔꯛꯇ ꯀꯅꯥꯒꯨꯝꯕ ꯂꯨꯆꯤꯡꯕ ꯁꯥꯕ ꯃꯤꯑꯣꯏ ꯈꯔꯅ ꯐꯨꯔꯨꯞꯁꯤꯡꯕꯨ ꯃꯆꯦꯠ ꯃꯆꯦꯠ ꯇꯥꯍꯟꯅꯕ ꯁꯤꯟꯕꯒꯤ ꯊꯧꯔꯥꯡ ꯑꯃꯗ ꯁꯤꯡꯅꯔꯛꯄꯒꯨꯝ, ꯉꯁꯤꯗꯤ ꯎꯅꯕ ꯌꯥꯗꯕꯒꯨꯝ ꯈꯜꯂꯛꯂꯤꯕꯁꯤꯃꯛꯇꯤ ꯈ꯭ꯋꯥꯏꯗꯒꯤ ꯂꯥꯏꯕꯛ ꯊꯤꯕꯅꯤ ꯍꯥꯏꯗꯕ ꯉꯝꯂꯣꯏ꯫ ꯂꯩꯉꯥꯛꯇ ꯗꯤꯃꯥꯟ ꯇꯥꯜꯂꯤꯕꯁꯤꯡꯅ ꯗꯤꯃꯥꯟ ꯑꯗꯨ ꯀꯌꯥ ꯌꯥꯝꯅ ꯔꯤꯖꯅꯦꯕꯜ ꯑꯣꯏꯕꯅꯣ ꯍꯥꯏꯕꯗꯨꯁꯨ ꯌꯦꯡꯐꯝ ꯊꯣꯛꯏ꯫ ꯇꯥꯜꯂꯤꯕ ꯗꯤꯃꯥꯟ ꯑꯗꯨꯅ ꯑꯄꯨꯟꯕꯒꯤ ꯁꯛꯇꯝꯗ ꯁꯤꯡꯅꯔꯛꯄ ꯃꯥꯟꯕ ꯃꯑꯣꯡ ꯅꯠꯇ꯭ꯔꯒ ꯅꯥꯀꯜ ꯅꯥꯝꯃꯈꯛꯀꯤ ꯌꯦꯡꯗꯨꯅ ꯍꯥꯏꯔꯣꯏꯗꯕ, ꯉꯥꯡꯂꯣꯏꯗꯕ ꯋꯥꯐꯝ ꯀꯌꯥ ꯐꯣꯡꯗꯣꯛꯅꯔꯛꯄꯅ ꯂꯝꯕꯤ ꯑꯣꯟꯅꯅ ꯆꯠꯈꯤꯗꯨꯅ ꯂꯩꯕꯥꯛ ꯋꯥꯊꯣꯛ ꯑꯣꯏꯅꯕ ꯍꯣꯠꯅꯔꯛꯂꯕꯗꯤ ꯃꯗꯨꯅ ꯑꯐꯕ ꯑꯣꯏꯔꯣꯏ꯫ ꯀꯅꯥꯒꯨꯝꯕ ꯂꯨꯞ ꯑꯃꯅ ꯃꯥꯒꯤ ꯑꯅꯤꯡꯕ ꯑꯄꯥꯝꯕ ꯑꯗꯨ ꯈꯛꯇꯗ ꯃꯤꯠꯌꯦꯡ ꯊꯝꯂꯒ ꯈꯣꯡꯖꯪ ꯆꯠꯊꯕ ꯃꯇꯝꯗ ꯃꯗꯨꯅ ꯂꯩꯍꯧꯔꯤꯕ ꯃꯌꯥꯝꯒꯤ ꯑꯄꯨꯟꯕ ꯁꯛꯇꯝꯗ ꯑꯀꯥꯏꯕ ꯄꯤꯔꯛꯀꯗꯕ ꯑꯣꯏꯔꯕꯗꯤ ꯍꯥꯟꯅꯅ ꯈꯟꯊꯍꯧꯒꯗꯕꯅꯤ꯫ ꯐꯨꯔꯨꯞ ꯀꯌꯥꯅ ꯈꯨꯟꯗꯥꯗꯨꯅ ꯂꯩꯃꯤꯟꯅꯔꯤꯕ ꯏꯔꯝꯗꯝ ꯑꯁꯤꯗꯗꯤ ꯐꯨꯔꯨꯞꯁꯤꯡꯒꯤ ꯃꯔꯛꯇ ꯅꯨꯡꯉꯥꯏꯅꯔꯣꯏꯗꯕ ꯋꯥꯐꯝꯁꯤꯡ ꯁꯤꯖꯤꯟꯅꯔꯣꯏꯗꯕꯅꯤ꯫ ꯑꯗꯨꯕꯨ ꯃꯇꯝ ꯈꯔ ꯑꯁꯤꯗ ꯀꯅꯥꯒꯨꯝꯕ ꯂꯨꯞ ꯈꯔꯗꯤ ꯂꯣꯕꯨ ꯃꯈꯨꯠꯇ ꯄꯥꯏꯗꯨꯅ ꯑꯣꯊꯣꯔꯤꯇꯤ ꯑꯃꯒꯨꯝ ꯄꯥꯋꯔ ꯁꯤꯖꯤꯟꯅꯈꯤꯕ ꯀꯌꯥꯁꯨ ꯊꯣꯔꯛꯇꯕ ꯅꯠꯇꯦ꯫ ꯌꯥꯝꯅ ꯍꯦꯟꯅ ꯅꯨꯡꯉꯥꯏꯅꯗ꯭ꯔꯤꯕꯗꯤ ꯆꯨꯔꯆꯥꯟꯄꯨꯔꯗ ꯂꯩꯕ ꯂꯨꯞ ꯑꯃꯅ ꯂꯩꯉꯥꯛꯇ ꯇꯥꯟꯕ ꯗꯤꯃꯥꯟ ꯑꯃꯒ ꯃꯔꯤ ꯂꯩꯅꯅ ꯆꯠꯊꯈꯤꯕ ꯑꯦꯖꯤꯇꯦꯁꯟ ꯑꯃꯗ ꯂꯩꯃꯤꯟꯅꯔꯤꯕ ꯐꯨꯔꯨꯞ ꯑꯃꯒꯤ ꯂꯥꯏꯅꯤꯡ ꯂꯥꯏꯁꯣꯜꯗ ꯀꯔꯦꯝꯅꯕ ꯃꯥꯟꯕ ꯎꯁꯤꯠꯇꯕ ꯋꯥꯐꯝ ꯐꯣꯡꯗꯣꯛꯄꯗ ꯅꯠꯇꯅ ꯌꯥꯝꯅ ꯍꯦꯟꯅ ꯏꯀꯥꯏ ꯈꯨꯝꯅꯅ ꯂꯧꯅꯔꯤꯕ ꯁꯛꯈꯪ ꯐꯤꯔꯥꯜ ꯑꯃꯗ ꯇꯧꯔꯣꯏꯗꯕ ꯊꯕꯛ ꯈꯔ ꯇꯧꯈꯤꯕ ꯑꯗꯨ ꯈ꯭ꯋꯥꯏꯗꯒꯤ ꯍꯦꯟꯅ ꯇꯝꯊꯤꯕ ꯋꯥꯈꯜ ꯌꯥꯎꯗꯕ ꯊꯧꯑꯣꯡꯅꯤ꯫ ꯃꯁꯤ ꯂꯥꯏꯕꯛ ꯊꯤꯕꯅꯤ꯫ ꯌꯦꯛꯅꯕ ꯑꯃꯗ ꯎꯠꯀꯗꯕ ꯂꯤꯆꯠ ꯑꯃꯅꯤ ꯍꯥꯏꯅ ꯂꯧꯗꯕ ꯉꯝꯗꯦ꯫ ꯃꯔꯝ ꯑꯗꯨꯅ ꯍꯥꯏꯔꯤꯕ ꯊꯧꯗꯣꯛ ꯑꯗꯨꯗ ꯍꯛꯊꯦꯡꯅꯅ ꯆꯦꯟꯅꯔꯤꯕꯁꯤꯡꯅ ꯂꯥꯜꯂꯦ ꯍꯥꯏꯅ ꯍꯥꯏꯖꯐꯝ ꯊꯣꯛꯏ, ꯅꯠꯇ꯭ꯔꯒ ꯗꯤꯃꯥꯟ ꯑꯗꯨꯕꯨ ꯇꯥꯜꯂꯤꯕ ꯀꯥꯡꯕꯨ ꯑꯗꯨꯅ ꯃꯤꯌꯥꯝ ꯑꯃꯗꯤ ꯂꯩꯉꯥꯛ ꯈꯪꯅ ꯊꯣꯛꯈꯤꯕ ꯅꯨꯡꯉꯥꯏꯇꯕ ꯑꯗꯨꯒꯤꯗꯃꯛ ꯍꯥꯏꯖꯒꯗꯕꯅꯤ꯫ ꯑꯃꯔꯣꯝꯗ ꯂꯩꯉꯥꯛꯀꯤ ꯃꯔꯤ ꯂꯩꯅꯕꯁꯤꯡꯅꯁꯨ ꯑꯁꯤꯒꯨꯝꯕ ꯐꯨꯔꯨꯞ ꯑꯃꯒꯤ ꯃꯊꯛꯇ ꯑꯇꯝꯅꯅ ꯎꯠꯂꯛꯄ ꯁꯤꯡꯅꯕ ꯑꯁꯤꯗ ꯆꯦꯟꯅꯔꯤꯕꯁꯤꯡ ꯐꯥꯗꯨꯅ ꯂꯣꯒꯤ ꯑꯣꯏꯕ ꯃꯇꯤꯛ ꯆꯥꯕ ꯆꯩꯔꯥꯛ ꯄꯤꯒꯗꯕꯅꯤ꯫ ꯀꯔꯤꯒꯨꯝꯕ ꯄꯤꯍꯧꯗꯕ ꯇꯥꯔꯕꯗꯤ ꯃꯇꯨꯡꯗ ꯌꯥꯏ ꯌꯥꯏ ꯍꯥꯏꯗꯨꯅ ꯇꯧꯔꯛꯄꯗ ꯌꯦꯛꯅꯕ ꯑꯃꯒꯨꯝ ꯂꯧꯅꯔꯛꯇꯨꯅ ꯑꯉꯝ ꯇꯥꯟꯅꯔꯛꯄꯗ ꯐꯨꯔꯨꯞ ꯃꯁꯦꯜꯒꯤ ꯊꯣꯛꯍꯟꯅꯤꯡꯗꯕ ꯊꯧꯗꯣꯛ ꯀꯌꯥ ꯊꯣꯔꯛꯇꯨꯅ ꯍꯦꯟꯅ ꯁꯥꯊꯤꯕ ꯑꯃ ꯑꯣꯏꯔꯛꯀꯅꯤ꯫ ꯃꯇꯝ ꯀꯌꯥꯗꯒꯤ ꯑꯄꯨꯟꯕ ꯏꯔꯝꯗꯝ ꯑꯃꯒꯤ ꯋꯥꯈꯜꯂꯣꯟꯅ ꯃꯥꯡ ꯊꯥꯔꯒ ꯆꯪꯁꯤꯜꯂꯛꯂꯤꯕ ꯀꯌꯥꯕꯨ ꯃꯤꯑꯣꯏ ꯈꯨꯖꯣꯛ ꯈꯔꯅ ꯊꯨꯒꯥꯏꯅꯕ ꯁꯤꯜꯂꯤꯕ ꯑꯁꯤꯗꯒꯤ ꯀꯜꯍꯧꯅꯕ ꯃꯤꯌꯥꯝꯅꯁꯨ ꯃꯤꯀꯨꯞ ꯅꯥꯍꯨꯝꯁꯤꯡꯅ ꯂꯩꯕꯤꯌꯨ꯫ ꯐꯨꯔꯨꯞ ꯀꯌꯥꯅ ꯈꯨꯟꯗꯥꯗꯨꯅ ꯂꯩꯔꯤꯕ ꯏꯔꯝꯗꯝ ꯑꯁꯤꯗ ꯑꯄꯨꯟꯕ ꯐꯨꯔꯨꯞꯀꯤ ꯋꯥꯈꯜ ꯈꯟꯗꯕ, ꯏꯔꯝꯗꯝ ꯑꯁꯤꯕꯨ ꯃꯆꯦꯠ ꯃꯆꯦꯠ ꯊꯨꯒꯥꯏꯅꯕ ꯁꯤꯟꯕ ꯃꯥꯟꯕ ꯇꯣꯉꯥꯟ ꯇꯥꯕꯒꯤ ꯋꯥꯈꯜꯂꯣꯟ ꯆꯦꯟꯕ ꯂꯨꯞꯁꯤꯡ ꯂꯩꯉꯥꯛꯅ ꯊꯤꯗꯣꯛꯇꯨꯅ ꯋꯥꯔꯛꯄꯤꯍꯧ, ꯅꯠꯇ꯭ꯔꯕꯗꯤ ꯄꯨꯝꯅꯃꯛ ꯂꯩꯉꯥꯛꯀꯤ ꯃꯊꯛꯇ ꯇꯥꯔꯛꯀꯅꯤ꯫ ꯂꯣꯏꯅꯅ ꯂꯩꯔꯤꯕ ꯐꯨꯔꯨꯞꯁꯤꯡꯒꯤ ꯂꯨꯆꯤꯡꯕꯁꯤꯡꯅꯁꯨ ꯃꯩꯔꯤꯛꯄꯤꯗꯒꯤ ꯃꯩꯖ꯭ꯔꯥꯎ ꯍꯧꯗ꯭ꯔꯤꯉꯩ ꯃꯥꯒꯤ ꯃꯥꯒꯤ ꯐꯨꯔꯨꯞꯁꯤꯡꯒꯤ ꯃꯔꯤ ꯂꯩꯅꯕꯁꯤꯡ ꯋꯥꯔꯤ ꯁꯥꯗꯨꯅ ꯊꯦꯝꯖꯤꯟꯕꯤꯍꯧ ꯍꯥꯏꯅ ꯀꯣꯀꯣꯃꯤꯒꯤ ꯆꯦꯔꯣꯜ ꯑꯁꯤꯅ ꯃꯈꯥ ꯇꯥꯔꯛꯂꯦ꯫